ꯏꯃꯤꯡ ꯇꯤꯡꯊꯤ ꯑꯣꯏꯅꯥꯝ, ꯑꯩ ꯅꯥꯎꯔꯦꯝꯊꯣꯡꯗꯒꯤꯅꯤ꯫ ꯀꯅꯥ ꯍꯥꯏꯒꯦ? ꯑꯗꯣ ꯑꯩꯅ ꯂꯥꯏꯕꯛꯇ ꯑꯩꯈꯣꯏꯒꯤ ꯏꯆꯤꯜ ꯏꯅꯥꯎꯁꯤꯡꯕꯨ, ꯍꯥꯏꯕꯗꯤ ꯃꯣꯏꯗ ꯅꯨꯡꯉꯥꯏꯇꯅꯕ ꯋꯥꯍꯩ ꯈꯔ ꯑꯩꯅ ꯐꯦꯁꯕꯨꯛꯇ ꯏꯔꯨꯕꯒꯤꯗꯃꯛꯇ ꯑꯩ ꯏꯆꯤꯜ ꯏꯅꯥꯎꯁꯤꯡꯒꯤ ꯃꯃꯥꯡꯗ ꯂꯥꯜꯂꯦ ꯍꯥꯏꯖꯔꯤ, ꯑꯃꯗꯤ ꯃꯇꯨꯡ ꯃꯅꯥꯎ ꯇꯧꯔꯔꯣꯏ ꯍꯥꯏꯅ ꯍꯥꯏꯖꯔꯤ꯫ ꯁꯦ, ꯀꯩꯅꯣꯁꯦ, ꯀꯩꯅꯣꯅꯦ, ꯁꯤꯒꯤ ꯃꯤꯁꯦ, ꯄꯤꯟꯇꯨ ꯑꯣꯏꯅꯥꯝ ꯍꯥꯏꯔꯤꯕ ꯃꯤꯁꯦ ꯅꯥꯎꯔꯦꯝꯊꯣꯡꯗꯩꯅꯦ, ꯀꯩꯁꯥꯝꯄꯥꯠꯇ ꯅꯨꯡꯉꯥꯏꯅ ꯃꯥꯒꯤ ꯅꯨꯄꯤ ꯑꯉꯥꯡ ꯃꯁꯥꯒꯤꯗꯃꯛꯇ ꯄꯩꯁꯥ ꯇꯥꯟꯗꯅ, ꯗꯨꯀꯥꯟ ꯐꯝꯗꯅ, ꯏꯟꯀꯝ ꯇꯥꯟꯗꯅ ꯂꯩꯕꯅꯦ꯫ ꯑꯩꯈꯣꯏꯗꯧꯅ ꯏꯁꯥꯒꯤ ꯏꯔꯟ ꯏꯄꯣꯠ ꯌꯣꯟꯗꯅ, ꯈꯨꯠꯂꯥꯏ ꯂꯩꯗꯅ, ꯃꯔꯨ ꯂꯩꯗꯅ ꯂꯩꯕꯥꯛꯀꯤꯗꯃꯛ ꯍꯣꯠꯅ ꯂꯩꯕ ꯃꯤ ꯑꯗꯨꯝꯕ ꯅꯠꯇꯦ꯫ ꯉꯔꯥꯡ ꯑꯩꯈꯣꯏꯁꯦ ꯌꯥꯝ ꯂꯥꯞꯅ ꯑꯩꯒꯤ ꯏꯃꯥꯟꯅꯕ ꯈꯔ ꯀꯣ, ꯖꯪꯒꯜꯒꯤ ꯁꯥ ꯈꯔ ꯆꯥꯎ ꯍꯥꯏꯗꯅ ꯄꯨꯡ 9-10 ꯆꯨꯞꯅ ꯒꯥꯔꯤ ꯇꯣꯡꯉ ꯂꯥꯛꯑꯒ ꯑꯩꯉꯣꯟꯗ ꯊꯤꯜꯂꯛꯄꯗꯒꯤ ꯈꯤꯇꯪ ꯅꯨꯡꯉꯥꯏꯕ ꯐꯣꯡꯗꯣꯛꯄ ꯑꯣꯏꯅ ꯉꯔꯥꯡꯁꯦ ꯑꯩꯈꯣꯏ ꯃꯥꯁꯨ ꯑꯍꯤꯡ ꯂꯦꯛꯍꯜꯂꯒ ꯏꯃꯥꯟꯅꯕ ꯅꯥꯒꯥ ꯃꯆꯥꯗꯨ ꯄꯨꯟꯅ ꯁꯥ ꯆꯥꯃꯤꯟꯅꯕꯅꯦ꯫ ꯈꯤꯇꯪ ꯑꯩꯈꯣꯏꯁꯤ ꯃꯩ ꯇꯤꯛꯇꯅ ꯈꯣꯠꯇꯅ ꯅꯨꯡꯉꯥꯏꯅ ꯀꯩꯅꯣ ꯇꯧꯕꯅꯦ꯫ 6009꯫ ꯑꯗꯣ ꯁꯤꯗ ꯃꯥꯅ ꯍꯥꯏꯔꯤꯁꯦ, ꯍꯥꯏ, ꯍꯩꯊꯨꯁꯥ, ꯏꯟꯁꯥꯡ ꯊꯣꯡꯕꯒꯤ ꯇꯧ ꯂꯩꯔꯦ, ꯀꯨꯀꯤ ꯍꯥꯠꯄꯒꯤ ꯈꯟꯅꯧꯅꯦ, ꯏꯟꯗꯤꯌꯥꯗꯤ ꯃꯩꯇꯩ ꯂꯣꯏꯁꯤꯟꯕꯗ ꯀꯣꯛ ꯑꯥ ꯌꯧꯈ꯭ꯔꯦ, ꯍꯨꯏꯊꯨ ꯅꯣꯏꯗꯤ ꯍꯥꯏꯕꯅꯤ꯫ ꯑꯗꯨꯒ ꯃꯥꯁꯦ ꯑꯩꯅ ꯉꯁꯤ ꯍꯪꯉꯦ, "ꯅꯪ ꯂꯥꯟ ꯀꯌꯥꯝ ꯆꯠꯄ ꯃꯤꯅꯣꯅ?" ꯂꯥꯟ ꯑꯃꯨꯛꯇ ꯆꯠꯇ꯭ꯔꯤ, ꯑꯃꯨꯛꯇ ꯌꯥꯎꯗ꯭ꯔꯤ꯫ ꯃꯇꯦꯡ ꯈꯔꯗꯤ ꯄꯥꯡꯉꯦ꯫ ꯂꯨꯄꯥ 1000, 2000, 5, 10 ꯄꯥꯡꯉꯒ ꯊꯋꯥꯏ ꯈꯨꯕꯥꯛꯇ ꯍꯥꯞꯄ ꯆꯠꯂꯤꯕ ꯑꯩꯈꯣꯏꯒ ꯆꯥꯡꯗꯝꯅꯕ ꯌꯥꯕ꯭ꯔꯥ? ꯍꯥ? ꯂꯩꯕꯥꯛꯁꯤ ꯑꯩꯈꯣꯏ ꯈꯛꯇꯒꯤꯔꯥ? ꯀꯨꯀꯤ ꯌꯦꯛꯅꯕꯁꯤ ꯑꯩꯒꯤ ꯏꯄꯥ ꯏꯄꯨꯒ ꯀꯨꯀꯤꯁꯤꯒ ꯌꯦꯛꯅꯔ ꯂꯩꯔꯝꯕ꯭ꯔꯥ? ꯅꯠꯇ꯭ꯔꯒꯅ ꯀꯪꯂꯩꯄꯥꯛ ꯃꯅꯤꯄꯨꯔ ꯍꯥꯏꯁꯦ ꯑꯩꯈꯣꯏ ꯂꯥꯟ ꯌꯥꯎꯔꯤꯕ ꯑꯩꯈꯣꯏ ꯈꯔ ꯈꯛꯁꯤꯒꯤꯔꯕ? ꯍꯥ? ꯑꯩꯈꯣꯏ ꯃꯤ ꯂꯤꯁꯤꯡ ꯈꯔ ꯈꯛꯁꯤꯒꯤꯔꯕ? ꯃꯣꯏꯅ ꯃꯊꯤꯕꯣꯡ ꯆꯥꯗꯅ ꯅꯨꯡꯉꯥꯏꯅ ꯗꯨꯀꯥꯟ ꯐꯝꯗꯅ ꯃꯁꯥꯒꯤ ꯁꯦꯟꯗꯣꯡ ꯇꯥꯟꯗꯅ ꯃꯇꯨ ꯃꯆꯥꯒ ꯅꯨꯡꯉꯥꯏ ꯂꯩꯃꯤꯟꯅꯔꯦ꯫ ꯉꯁꯤ ꯂꯩꯔꯤꯕ ꯑꯩꯈꯣꯏꯒꯤ ꯏꯆꯤꯟ ꯏꯅꯥꯎ ꯃꯌꯥꯝꯁꯤꯅ ꯁꯤꯅꯤ ꯆꯪꯅꯤ ꯈꯪꯗꯉꯩꯒꯤ, ꯂꯩꯐꯝ ꯆꯥꯐꯝ ꯈꯪꯗꯉꯩ ꯁꯨꯃꯥꯏꯅ ꯂꯩꯔꯦ꯫ ꯁꯤꯒꯨꯝꯕ ꯋꯥꯏꯈꯨꯒꯤ ꯀꯜꯆꯔ, ꯃꯩꯇꯩꯒꯤ ꯃꯊꯣꯡ ꯃꯔꯝ ꯈꯪꯗꯕ ꯆꯤꯡꯊꯅꯕꯤꯁꯦ ꯑꯃꯨꯛ ꯍꯟꯅ ꯇꯧꯔꯛ ꯇꯥꯔꯕꯀꯣ, ꯁꯤꯒꯤ ꯄꯤꯟꯇꯨ ꯑꯣꯏꯅꯥꯝꯁꯤꯁꯨ ꯑꯃꯨꯛ ꯍꯟꯅ ꯉꯥꯡꯉꯛꯄ ꯇꯥꯔꯕ, ꯃꯩꯇꯩꯒꯤ ꯃꯥꯌꯣꯛꯇ ꯆꯤꯡꯊꯅꯕꯤꯗ ꯋꯥꯊꯤ ꯋꯥꯔꯦꯝꯗ ꯀꯔꯥꯡ ꯃꯈꯨꯠꯇ ꯂꯣꯜꯂꯒ ꯃꯌꯨꯝꯗ ꯅꯨꯡꯉꯥꯏꯅ ꯕ꯭ꯂꯦꯡꯀꯦꯠ ꯃꯅꯨꯡꯗ ꯂꯩꯔꯒ ꯑꯃꯨꯛꯀ ꯍꯟꯅ ꯉꯥꯡꯉꯛꯑꯕ, ꯑꯗꯨ ꯑꯣꯏꯔꯒꯗꯤ ꯇꯧꯐꯝ ꯊꯣꯛꯄ ꯇꯧꯔꯛꯀꯅꯤ꯫ ꯑꯗꯨꯗ ꯄ꯭ꯔꯖꯥ ꯁꯦꯛꯁꯟ ꯈꯨꯗꯤꯡꯃꯛꯅꯁꯨ ꯃꯗꯨꯗ ꯀꯔꯤꯝꯇ ꯍꯥꯏꯕꯤꯔꯛꯀꯅꯨ, ꯃꯈꯣꯡ ꯃꯈꯨꯠ ꯂꯣꯏ ꯊꯨꯗꯦꯛꯀꯅꯤ꯫ ꯌꯥꯔꯦ꯫